ꯁꯩꯔꯦꯡꯒꯤ ꯃꯃꯤꯡ ꯃꯤꯑꯣꯏ ꯃꯄꯣꯛ. ꯁꯩꯔꯦꯡ ꯑꯁꯤꯕꯨ ꯏꯕꯤꯔꯤꯕ ꯍꯨꯏꯔꯣꯝ ꯇꯣꯝꯕꯤꯁꯅꯥ. ꯃꯤꯑꯣꯏꯕ ꯄꯣꯛꯂꯛꯄꯅꯤ ꯅꯪꯁꯦ ꯁꯤꯅꯅꯕ, ꯑꯗꯨꯅꯅꯤ ꯍꯥꯏꯅꯔꯤꯕ. ꯃꯤꯑꯣꯏꯕ ꯅꯪꯁꯦ ꯑꯁꯤꯕꯒꯤ ꯂꯃꯟ ꯇꯣꯜꯂꯤ. ꯅꯥꯗꯣꯝ ꯂꯥꯛꯄꯅꯤ ꯀꯔꯤꯁꯨ ꯄꯨꯗꯅ, ꯅꯁꯥ ꯅꯊꯟꯅꯇ. ꯈꯨꯗꯨꯝ ꯁꯤꯡꯅ ꯂꯥꯛꯄꯅꯤ, ꯈꯨꯕꯥꯝ ꯇꯤꯡꯅꯍꯟꯗꯧꯔꯦ ꯀꯔꯤꯁꯨ ꯄꯨꯗꯅ. ꯃꯤꯠ ꯊꯛꯂꯕ ꯇꯥꯏꯕꯪꯒꯤ ꯃꯥꯌꯥꯗ ꯀꯥꯎꯔꯕꯔꯥ ꯃꯤꯑꯣꯏꯕ, ꯃꯄꯨꯅ ꯄꯤꯕ ꯁꯤꯟꯊꯥ. ꯊꯨꯈ꯭ꯔꯕꯔꯥ ꯅꯪꯁꯨ ꯃꯥꯌꯥ ꯂꯥꯡꯗ ꯇꯥꯏꯕꯪꯒꯤ, ꯍꯦ ꯇꯥꯏꯕꯪ ꯑꯄꯪꯕ. ꯁꯩꯔꯦꯡꯒꯤ ꯃꯃꯤꯡ ꯃꯤꯑꯣꯏ ꯃꯄꯣꯛ. ꯁꯩꯔꯦꯡ ꯑꯁꯤꯕꯨ ꯏꯕꯤꯔꯤꯕ ꯍꯨꯏꯔꯣꯝ ꯇꯣꯝꯕꯤꯁꯅꯥ. ꯃꯤꯑꯣꯏꯕ ꯄꯣꯛꯂꯛꯄꯅꯤ ꯅꯪꯁꯦ ꯁꯤꯅꯅꯕ, ꯑꯗꯨꯅꯅꯤ ꯍꯥꯏꯅꯔꯤꯕ. ꯃꯤꯑꯣꯏꯕ ꯅꯪꯁꯦ ꯑꯁꯤꯕꯒꯤ ꯂꯃꯟ ꯇꯣꯜꯂꯤ. ꯅꯥꯗꯣꯝ ꯂꯥꯛꯄꯅꯤ ꯀꯔꯤꯁꯨ ꯄꯨꯗꯅ, ꯅꯁꯥ ꯅꯊꯟꯅꯇ. ꯈꯨꯗꯨꯝ ꯁꯤꯡꯅ ꯂꯥꯛꯄꯅꯤ, ꯈꯨꯕꯥꯝ ꯇꯤꯡꯅꯍꯟꯗꯧꯔꯦ ꯀꯔꯤꯁꯨ ꯄꯨꯗꯅ. ꯃꯤꯠ ꯊꯛꯂꯕ ꯇꯥꯏꯕꯪꯒꯤ ꯃꯥꯌꯥꯗ ꯀꯥꯎꯔꯕꯔꯥ ꯃꯤꯑꯣꯏꯕ, ꯃꯄꯨꯅ ꯄꯤꯕ ꯁꯤꯟꯊꯥ. ꯊꯨꯈ꯭ꯔꯕꯔꯥ ꯅꯪꯁꯨ ꯃꯥꯌꯥ ꯂꯥꯡꯗ ꯇꯥꯏꯕꯪꯒꯤ, ꯍꯦ ꯇꯥꯏꯕꯪ ꯑꯄꯪꯕ.